ꯏꯝꯐꯥꯜ ꯋꯦꯁ ꯗꯤꯁꯇ꯭ꯔꯤꯛꯀꯤ ꯃꯌꯥꯡ ꯏꯝꯐꯥꯜ ꯕꯦꯡꯒꯨꯟ ꯑꯋꯥꯡ ꯂꯩꯀꯥꯏꯗ ꯂꯩꯕ ꯕꯦꯡꯒꯨꯟ ꯑꯋꯥꯡ ꯄ꯭ꯔꯥꯏꯃꯥꯔꯤ ꯃꯗ꯭ꯔꯥꯁꯥ ꯁ꯭ꯀꯨꯜꯒꯤ ꯃꯇꯥꯡꯗ All Manipur Muslim Students Organisation Imphal West District Committeeꯅ ꯃꯦꯗꯤꯌꯥꯗ ꯊꯝꯂꯛꯂꯤꯕ ꯋꯥꯐꯝꯁꯤꯡ ꯑꯗꯨ ꯌꯨꯝꯐꯝ ꯌꯥꯎꯗꯕ ꯉꯥꯛꯇꯅꯤ ꯍꯥꯏꯅ ꯁ꯭ꯀꯨꯜ ꯑꯁꯤꯒꯤ ꯍꯦꯗꯃꯥꯁꯇꯔ ꯏꯟꯆꯥꯔꯖ MD Abdul ꯍꯀꯤꯝꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯉꯁꯤ ꯁ꯭ꯀꯨꯜ ꯑꯁꯤꯗ ꯁ꯭ꯀꯨꯜ ꯑꯁꯤꯒꯤ ꯑꯣꯖꯥ ꯑꯃꯗꯤ SMCꯒꯤ ꯊꯧꯄꯨꯕꯁꯤꯡ ꯌꯥꯎꯅ ꯄꯥꯡꯊꯣꯛꯄ ꯄꯥꯎꯃꯤꯁꯤꯡꯒ ꯎꯅꯕ ꯑꯃꯗ MD Abdul ꯍꯀꯤꯝꯅ ꯃꯈꯥ ꯇꯥꯅ ꯍꯥꯏꯈꯤꯕꯗ, ꯑꯝꯁꯣꯅ ꯉꯔꯥꯡ ꯃꯦꯗꯤꯌꯥꯗ ꯁ꯭ꯀꯨꯜ ꯑꯁꯤꯗ ꯌꯦꯡꯁꯤꯟꯕ ꯆꯠꯂꯨꯕꯗ ꯁ꯭ꯀꯨꯜꯗ ꯑꯣꯖꯥ ꯀꯥꯔꯝꯗ꯭ꯔꯦ, ꯃꯍꯩꯔꯣꯏꯁꯤꯡꯒꯤ ꯃꯤꯗ ꯗꯦ ꯃꯤꯜ ꯃꯍꯩꯔꯣꯏꯁꯤꯡꯗ ꯄꯤꯖꯗꯅ ꯁ꯭ꯀꯨꯜꯒꯤ ꯍꯦꯗꯃꯥꯁꯇꯔꯅ ꯁꯤꯖꯤꯟꯅꯗꯨꯅ ꯂꯩꯔꯦ ꯑꯃꯗꯤ ꯑꯝꯁꯣꯒꯤ ꯊꯧꯃꯤꯁꯤꯡꯗ ꯍꯦꯗꯃꯥꯁꯇꯔꯒꯤ ꯃꯥꯏꯀꯩꯗꯒꯤ ꯀꯤꯍꯟ ꯈꯪꯍꯟꯕ ꯆꯠꯊꯔꯦ ꯍꯥꯏꯈꯤꯕ ꯑꯗꯨ ꯑꯔꯥꯟꯕꯅꯤ꯫ ꯊꯃꯣꯏ ꯁꯦꯡꯅ ꯊꯕꯛ ꯇꯧꯖꯔꯤꯕ ꯁ꯭ꯀꯨꯜ ꯑꯁꯤꯒꯤ ꯑꯣꯖꯥꯁꯤꯡꯕꯨ ꯃꯦꯗꯤꯌꯥꯗ ꯂꯥꯟꯅ ꯎꯍꯟꯕꯒꯤ ꯊꯕꯛ ꯑꯁꯤ ꯃꯈꯥ ꯇꯥꯅ ꯇꯧꯕꯤꯒꯅꯨ꯫ ꯀꯔꯤꯒꯨꯝꯕ ꯑꯝꯁꯣꯅ ꯁ꯭ꯀꯨꯜ ꯑꯁꯤꯕꯨ ꯊꯃꯣꯏ ꯁꯦꯡꯅ ꯅꯨꯡꯁꯤꯕꯤꯔꯕꯗꯤ ꯁ꯭ꯀꯨꯜ ꯑꯁꯤꯗ ꯂꯥꯛꯄꯤꯗꯨꯅ ꯑꯣꯖꯥꯁꯤꯡ ꯑꯃꯗꯤ SMCꯒ ꯄꯨꯟꯅ ꯐꯝꯃꯤꯟꯅꯗꯨꯅ ꯊꯕꯛ ꯇꯧꯃꯤꯟꯅꯁꯤ ꯍꯥꯏꯅ ꯃꯈꯥ ꯇꯥꯅ ꯐꯣꯡꯗꯣꯛꯈꯤ꯫ ꯁꯥꯇ꯭ꯔꯁꯤ ꯍꯧꯖꯤꯛꯇꯤ, ꯁꯥꯇ꯭ꯔꯁꯤ ꯑꯩꯅ ꯁꯥꯇ꯭ꯔ ꯃꯁꯤꯡ ꯍꯧꯖꯤꯛꯇꯤ ꯃꯁꯤꯡ ꯌꯥꯝꯕꯗꯤ ꯑꯣꯏꯗꯦ꯫ ꯑꯉꯥꯡ 20-30ꯗꯒꯤ ꯍꯦꯟꯅ ꯂꯩꯇꯦ꯫ ꯃꯔꯝꯗꯤ ꯑꯉꯥꯡꯁꯤꯡꯒꯤ ꯑꯄꯥꯔ ꯇꯧꯕꯅꯤꯅ ꯍꯧꯖꯤꯛꯇꯤ ꯄ꯭ꯔꯥꯏꯚꯦꯠ ꯁ꯭ꯀꯨꯜꯗ ꯃꯁꯤꯡ ꯌꯥꯝꯅ ꯆꯠꯈꯤꯕ ꯑꯣꯏꯕꯅ ꯑꯉꯥꯡꯁꯤꯡ ꯌꯥꯝꯅ ꯍꯦꯚꯤ ꯑꯣꯏꯕꯗꯤ ꯑꯣꯏꯗꯦ꯫ ꯃꯈꯣꯏꯅ ꯑꯩꯉꯣꯟꯗ ꯀꯟꯅ ꯄ꯭ꯔꯦꯁꯔ ꯇꯧꯔꯝꯕꯁꯤ ꯁ꯭ꯀꯨꯜ ꯕꯤꯜꯗꯤꯡ ꯀꯟꯁꯇ꯭ꯔꯛꯁꯟꯒꯤ ꯆꯦ ꯆꯥꯡ ꯄꯤꯌꯨ, ꯆꯦ ꯆꯥꯡ ꯊꯥꯈꯤꯕꯗꯨ ꯄꯤꯌꯨ ꯍꯥꯏꯕꯗꯒꯤ ꯑꯩꯅ ꯑꯩꯒꯤ ꯃꯅꯥꯛ ꯅꯛꯄ ꯃꯦꯝꯕꯔ ꯑꯃꯗ, ꯁ꯭ꯀꯨꯜꯒꯤ ꯃꯦꯝꯕꯔ, ꯒꯥꯔꯖꯤꯌꯥꯟꯁꯤꯡꯅ ꯁꯥꯈꯤꯅꯤ, ꯒꯥꯔꯖꯤꯌꯥꯟꯁꯤꯡꯗ ꯂꯣꯏꯅ ꯃꯗꯨꯒꯤ ꯋꯥꯟ ꯑꯦꯟ ꯑꯣꯜ ꯃꯣꯏꯅ ꯂꯣꯏꯅ ꯈꯪꯕ ꯉꯥꯛꯇꯅꯤ꯫ ꯑꯩꯈꯣꯏꯗ ꯀꯔꯤꯒꯨꯝꯕ ꯑꯃꯠꯇ ꯂꯩꯇꯦ, ꯃꯈꯣꯏꯅ ꯂꯣꯏꯅ ꯈꯪꯕ ꯉꯥꯛꯇꯅꯤ꯫ ꯑꯩꯅ ꯀꯩꯁꯨ ꯂꯥꯟꯅ ꯁꯤꯖꯤꯟꯅꯕ ꯑꯃꯠꯇ ꯂꯩꯇꯦ, ꯑꯣꯐꯤꯁꯀꯤ ꯑꯔꯥꯟꯕ ꯄꯣꯠ ꯆꯩ ꯑꯃꯠꯇ ꯁꯤꯖꯤꯟꯅꯕ ꯂꯩꯇꯦ꯫ ꯆꯤꯡ ꯀꯥꯏ ꯑꯣꯖꯥꯁꯤꯡ ꯃꯐꯝ, ꯑꯣꯖꯥꯁꯤꯁꯨ ꯁꯥꯈꯤꯅꯤ꯫ ꯑꯗꯒꯤ ꯁꯤꯁꯨ ꯑꯣꯖꯥꯁꯤꯁꯨ ꯉꯔꯥꯡꯁꯨ ꯂꯥꯛꯏ, ꯃꯥ ꯃꯇꯝ ꯈꯤꯇꯪ ꯂꯦꯠ ꯑꯣꯏꯔꯛꯏ ꯃꯣꯏ ꯑꯅꯤꯃꯛ꯫ ꯑꯩꯅ ꯖꯁ ꯑꯩ ꯄꯨꯡ 8ꯗ ꯑꯩ ꯁ꯭ꯀꯨꯜꯗ ꯂꯩ, ꯃꯣꯏ ꯂꯥꯛꯄꯗꯤ ꯃꯣꯏ ꯑꯔꯥꯞꯄꯅꯤꯅ ꯑꯣꯖꯥꯁꯤ ꯈꯔ ꯊꯦꯡꯉꯛꯄ ꯌꯥꯎꯏ, ꯈꯔ ꯈꯖꯤꯛ ꯊꯦꯡꯉꯛꯄ ꯄꯨꯡ꯫ ꯑꯣꯖꯥꯁꯤꯁꯨ ꯂꯥꯛꯏ, ꯉꯔꯥꯡꯁꯨ ꯂꯥꯛꯏ, ꯃꯐꯝ ꯃꯇꯝ ꯆꯥꯅ ꯑꯣꯖꯥꯁꯤꯡ ꯑꯗꯨꯝ ꯑꯩꯈꯣꯏꯗ ꯂꯥꯛꯇꯕ ꯂꯩꯇꯦ꯫ ꯑꯔꯥꯞꯄꯒꯤ ꯈꯔ ꯊꯦꯡꯗꯣꯛ ꯊꯦꯡꯖꯤꯟ ꯈꯔ ꯅꯠꯇꯅ ꯑꯇꯩ ꯀꯔꯤꯝꯇ ꯂꯩꯇꯦ, ꯑꯩꯈꯣꯏꯗ ꯑꯍꯣꯕ ꯑꯝꯇ ꯂꯩꯇꯦ꯫ ꯑꯉꯥꯡꯁꯤꯡꯒꯤ ꯄꯤꯔꯛꯄ ꯂꯥꯛꯄ ꯄꯣꯠ ꯆꯩ ꯀꯔꯤꯒꯨꯝꯕ ꯑꯝꯇ ꯑꯩꯈꯣꯏꯅ ꯂꯥꯟꯅ ꯁꯤꯖꯤꯟꯅꯕ ꯂꯩꯇꯦ꯫ ꯑꯩꯅ ꯐꯦꯃꯤꯂꯤꯗ ꯁꯤꯖꯤꯟꯅꯕꯁꯨ ꯂꯩꯇꯦ, ꯑꯩꯅ ꯁꯤꯖꯤꯟꯅꯕꯁꯨ ꯂꯩꯇꯦ꯫ SMCꯁꯤꯡꯁꯤꯅ ꯁꯥꯈꯤꯅꯤ꯫